ꯄꯨꯂꯤꯁ ꯄꯥꯔꯁꯣꯅꯦꯜ ꯑꯅꯤ ꯃꯍꯩꯔꯣꯏꯁꯤꯡꯅ ꯇꯣꯠꯈ꯭ꯔꯦ꯫ ꯃꯅꯤꯄꯨꯔ ꯌꯨꯅꯤꯚꯔꯁꯤꯇꯤꯒꯤ ꯀꯦꯝꯄꯁ ꯃꯅꯨꯡꯗ 9mm ꯄꯤꯁꯇꯣꯜ ꯑꯃ ꯌꯥꯎꯔꯒ ꯆꯪꯂꯛꯄ ꯏꯝꯐꯥꯜ ꯋꯦꯁꯠ ꯗꯤꯁꯇ꯭ꯔꯤꯛꯠ ꯄꯨꯂꯤꯁꯀꯤ ꯅꯦꯔꯀꯣꯇꯤꯛ ꯁꯦꯜꯗ ꯑꯦꯇꯦꯆ ꯇꯧꯕ ꯄꯨꯂꯤꯁ ꯄꯥꯔꯁꯣꯅꯦꯜ ꯑꯅꯤ ꯃꯍꯩꯔꯣꯏꯁꯤꯡꯅ ꯅꯣꯡꯃꯩꯒ ꯀꯣꯟꯅꯅ ꯐꯥꯔꯒ ꯇꯣꯠꯈ꯭ꯔꯦ꯫ ꯇꯨꯡꯗ ꯌꯨꯅꯤꯚꯔꯁꯤꯇꯤ ꯑꯣꯊꯣꯔꯤꯇꯤ ꯑꯃꯁꯨꯡ ꯄꯥꯎꯃꯤꯁꯤꯡꯒꯤ ꯃꯥꯡꯗ ꯄꯨꯂꯤꯁ ꯄꯥꯔꯁꯣꯅꯦꯜ ꯑꯅꯤ ꯑꯗꯨ ꯅꯣꯡꯃꯩꯒ ꯂꯣꯏꯅꯅ ꯄꯨꯂꯤꯁꯇ ꯁꯤꯟꯅꯈ꯭ꯔꯦ꯫ ꯄꯨꯂꯤꯁꯇ ꯁꯤꯟꯅꯈ꯭ꯔꯕ ꯄꯥꯔꯁꯣꯅꯦꯜ ꯑꯅꯤ ꯑꯗꯨꯗꯤ ꯁꯕ ꯏꯟꯁꯄꯦꯛꯇꯔ ꯋꯥꯍꯦꯡꯕꯝ ꯔꯣꯕꯥꯔꯠꯁꯟ ꯅꯣꯡꯃꯩꯕꯨꯡ ꯑꯃꯁꯨꯡ ꯀꯣꯟꯁꯇꯦꯕꯜ ꯄꯤ. ꯕꯨꯠꯇꯣ ꯂꯪꯊꯕꯥꯜ ꯃꯌꯥꯏ ꯂꯩꯀꯥꯏꯅꯤ꯫ ꯊꯧꯗꯣꯛ ꯊꯣꯛꯐꯝꯗꯒꯤ ꯐꯪꯕ ꯄꯥꯎꯅ ꯍꯥꯏ ꯉꯁꯤ ꯅꯨꯃꯤꯗꯥꯡ ꯄꯨꯡ 10 ꯆꯞ ꯆꯥꯅ ꯇꯥꯔꯛꯄꯗ ꯃꯈꯣꯏ ꯑꯅꯤꯃꯛ ꯑꯦꯝ.ꯌꯨ. ꯃꯅꯨꯡꯗ ꯆꯪꯅꯕꯒꯤꯗꯃꯛ ꯑꯦꯟꯇ꯭ꯔꯤ ꯇꯧꯔꯝꯈꯤ꯫ ꯃꯈꯣꯏ ꯑꯅꯤꯃꯛ ꯇꯦꯇ꯭ꯔꯥ ꯀꯥꯔ ꯑꯃꯗ ꯇꯣꯡꯂꯒ ꯈꯣꯡꯖꯦꯜ ꯌꯥꯡꯅ ꯑꯦꯝ.ꯌꯨ. ꯀꯦꯝꯄꯁ ꯃꯅꯨꯡꯗ ꯊꯧꯖꯤꯜꯂꯛꯈꯤ꯫ ꯀꯥꯔ ꯑꯗꯨꯗ ꯃꯍꯩꯔꯣꯏ ꯈꯔꯗ ꯊꯦꯡꯒꯦ ꯇꯧꯔꯝꯕꯗꯒꯤ ꯒꯥꯔꯤ ꯈꯥꯝꯍꯜꯂꯒ ꯉꯥꯏꯍꯥꯛ ꯋꯥꯔꯤ ꯁꯥꯅꯈꯤ꯫ ꯋꯥꯔꯤ ꯁꯥꯅꯕꯗꯨꯗ ꯃꯈꯣꯏꯅ ꯅꯣꯡꯃꯩ ꯃꯆꯥ ꯑꯃ ꯁꯠꯇꯣꯔꯛꯈꯤ ꯑꯗꯨꯒ ꯃꯍꯩꯔꯣꯏꯁꯤꯡ ꯑꯗꯨꯗ ꯀꯤꯍꯜꯂꯝꯈꯤ꯫ ꯃꯐꯝ ꯑꯗꯨꯗ ꯊꯦꯡꯅꯕ ꯃꯍꯩꯔꯣꯏꯁꯤꯡ ꯑꯗꯨꯅ ꯇꯨꯃꯤꯟꯅ ꯂꯩꯍꯧꯔꯕ ꯇꯨꯡꯗ ꯃꯈꯣꯏ ꯑꯅꯤ ꯒꯥꯔꯤ ꯑꯗꯨꯗ ꯇꯣꯡꯂꯒ ꯅꯨꯄꯥꯒꯤ ꯍꯣꯁꯇꯦꯜ ꯅꯝꯕꯔ 2ꯒꯤ ꯃꯃꯥꯡꯗ ꯈꯥꯝꯗꯨꯅ ꯂꯩꯈꯤ꯫ ꯃꯐꯝ ꯑꯗꯨꯗꯁꯨ ꯃꯍꯩꯔꯣꯏ ꯈꯔꯒ ꯎꯪꯈꯠꯅꯔꯛꯈꯤ꯫ ꯅꯣꯡꯃꯩ ꯁꯠꯇꯣꯛꯇꯨꯅ ꯀꯥꯞꯀꯦ ꯇꯧꯔꯛꯄꯗꯒꯤ ꯍꯣꯁꯇꯦꯜ ꯃꯅꯨꯡꯗ ꯂꯩꯕ ꯃꯍꯩꯔꯣꯏꯁꯤꯡ ꯇꯥꯅꯅꯕ ꯂꯥꯎꯅꯔꯛꯄꯗꯒꯤ ꯈꯨꯗꯛꯇ ꯃꯍꯩꯔꯣꯏ ꯃꯌꯥꯝ ꯆꯦꯟꯊꯣꯔꯛꯈꯤ ꯑꯃꯁꯨꯡ ꯃꯈꯣꯏ ꯑꯅꯤꯕꯨ ꯅꯣꯡꯃꯩꯒ ꯂꯣꯏꯅꯅ ꯐꯥꯈꯤ꯫ ꯄꯥꯎ ꯑꯁꯤꯅ ꯃꯈꯥ ꯇꯥꯅ ꯍꯥꯏ ꯃꯍꯩꯔꯣꯏꯁꯤꯡꯒꯤ ꯑꯁꯥꯎꯕꯗꯨꯅ ꯃꯔꯝ ꯑꯣꯏꯔꯒ ꯃꯈꯣꯏ ꯑꯅꯤ ꯈꯔ ꯐꯨ ꯆꯩꯈꯤ꯫ ꯇꯨꯡꯗ ꯏꯝꯐꯥꯜ ꯋꯦꯁꯠ ꯗꯤꯁꯇ꯭ꯔꯤꯛꯠ ꯄꯨꯂꯤꯁꯀꯤ ꯑꯦꯗꯤꯁꯅꯦꯜ ꯑꯦꯁ.ꯄꯤ. ꯑꯃꯅ ꯂꯨꯆꯤꯡꯕ ꯇꯤꯝ ꯑꯃ ꯂꯥꯛꯈꯤ꯫ ꯅꯣꯡꯃꯩ ꯑꯃꯠꯇ ꯌꯥꯎꯍꯟꯗꯅ ꯃꯈꯣꯏ ꯀꯦꯝꯄꯁ ꯃꯅꯨꯡꯗ ꯆꯪꯍꯜꯂꯕ ꯇꯨꯡꯗ ꯌꯨꯅꯤꯚꯔꯁꯤꯇꯤ ꯑꯣꯊꯣꯔꯤꯇꯤ ꯌꯥꯎꯅ ꯃꯍꯩꯔꯣꯏꯁꯤꯡꯒ ꯄꯥꯎꯃꯤꯁꯤꯡꯒꯤ ꯃꯃꯥꯡꯗ ꯅꯣꯡꯃꯩ ꯑꯃꯁꯨꯡ ꯃꯍꯩꯔꯣꯏꯁꯤꯡꯅ ꯐꯥꯖꯤꯟꯗꯨꯅ ꯊꯝꯂꯨꯕ ꯄꯨꯂꯤꯁ ꯄꯥꯔꯁꯣꯅꯦꯜ ꯑꯅꯤ ꯑꯗꯨ ꯃꯈꯣꯏꯗ ꯁꯤꯟꯅꯈꯤ꯫ ꯃꯈꯥ ꯇꯥꯕ ꯄꯥꯎ ꯉꯥꯏꯅꯔꯤ꯫